ꯃꯤꯔꯥ ꯐꯣꯟꯗ ꯀꯅꯥꯒꯨꯝꯕ ꯑꯃꯒ ꯋꯥꯔꯤ ꯁꯥꯟꯅꯔꯤ꯫ ꯅꯪꯉꯣꯟꯗ ꯁꯤꯟꯅꯕ ꯊꯕꯛꯁꯦ ꯑꯃꯠꯇ ꯃꯥꯏ ꯄꯥꯛꯇꯦꯅꯦ, ꯂꯣꯏ ꯃꯥꯏꯊꯤꯔꯒ ꯇꯣꯛꯏ꯫ ꯅꯨꯄꯥ ꯑꯗꯨꯅ, "ꯍꯟꯗꯛꯇꯤ ꯁꯣꯏꯍꯜꯂꯔꯣꯏ, ꯑꯩ ꯁꯣꯏꯗꯅꯕ ꯇꯧꯔꯒꯦ꯫" "ꯐꯩ, ꯃꯊꯪꯗꯒ ꯁꯣꯏꯔꯗꯤ ꯅꯪ ꯑꯩꯕꯨ ꯐꯠꯇꯦ ꯍꯥꯏꯅꯨ꯫" ꯑꯁꯨꯝꯅ ꯑꯅꯤꯗꯨ ꯐꯣꯟ ꯊꯝꯅꯈ꯭ꯔꯦ꯫ ꯂꯟꯊꯣꯏꯅ, "ꯃꯆꯥ, ꯑꯩ ꯊꯕꯛ ꯆꯠꯅꯕ ꯇꯧꯔꯒꯦ꯫" "ꯆꯠꯄꯤꯔꯣ꯫" "ꯆꯠꯂꯣ, ꯂꯣꯏꯁꯤꯜꯂꯛꯑꯣ꯫" "ꯀꯩꯅꯣ ꯗꯥꯅ ꯍꯥꯏꯗꯨꯕꯣ? ꯗꯥꯕꯨ ꯉꯥꯎꯔꯕꯣ?" "ꯑꯩꯁꯦ ꯉꯥꯎꯔꯗꯤ ꯑꯩꯅ ꯍꯥꯏꯁꯦ ꯍꯥꯏꯔꯔꯣꯏ꯫ ꯉꯥꯎꯗꯕꯩꯅꯦ ꯍꯥꯏꯁꯦ꯫" "ꯍꯣ ꯗꯥ ꯅꯨꯡꯁꯤꯕꯧ, ꯑꯩ ꯀꯩꯁꯨ ꯇꯧꯔꯣꯏꯕ꯫" "ꯃꯆꯥ꯫" "ꯁꯦꯕ, ꯀꯩꯝ ꯇꯧꯔꯣꯏ ꯍꯥꯏꯕ꯫" ꯔꯤꯇꯥꯁꯨ ꯇꯟꯖꯥꯗꯨꯗ ꯂꯥꯛꯏ꯫ "ꯍꯥꯏ, ꯏꯕꯨꯡꯉꯣ, ꯅꯪꯕꯨ ꯊꯦꯡꯉꯦꯅꯦ, ꯆꯠꯅꯕ ꯇꯧꯔꯣ꯫" "ꯏꯃꯥ꯫" "ꯀꯩꯅꯣ ꯏꯃꯥ ꯍꯥꯏꯕꯣ? ꯆꯠꯂꯣ ꯍꯥꯏꯔꯒ꯫" "ꯍꯣ, ꯅꯃꯧ ꯅꯨꯄꯤꯁꯦ ꯄꯨꯗ ꯌꯥꯔꯣꯏ, ꯑꯗꯨꯏ ꯂꯣꯏꯁꯤꯜꯂꯣ ꯍꯥꯏꯔꯝꯕꯅꯦ꯫" "ꯍꯩꯃꯥ, ꯀꯩꯅꯣ ꯅꯪ ꯍꯥꯏꯗꯨꯕꯣ? ꯅꯪꯕꯨ ꯉꯥꯎꯔꯕꯣ?" "ꯍꯣꯏ ꯏꯃꯥ, ꯅꯃꯧꯁꯦ ꯌꯨꯝ ꯑꯁꯤꯗ ꯊꯅꯝꯕ ꯀꯤꯔꯦ꯫ ꯐꯠꯇ ꯅꯨꯡꯗ ꯊꯣꯛꯑꯗꯤ ꯀꯅꯥꯏ ꯃꯥꯡꯖꯕꯅꯣ? ꯑꯩꯒꯤ ꯃꯥꯡꯖꯕꯅꯦ꯫" "ꯍꯩꯃꯥ, ꯃꯃꯥꯏꯁꯦ ꯀꯌꯥꯗ ꯏꯀꯥꯏ ꯈꯪꯗ꯭ꯔꯤꯕꯅꯣ ꯌꯦꯡꯉꯨꯅꯦ ꯃꯁꯤ꯫ ꯍꯥꯏ, ꯅꯪ ꯆꯠꯇꯧꯗꯣ ꯑꯗꯨꯝ ꯆꯠꯂꯣ꯫ ꯏꯃꯧꯁꯦ ꯀꯩꯝ ꯇꯧꯔꯣꯏꯅꯦ꯫ ꯏꯃꯥꯅ ꯐꯅꯕ ꯁꯤꯟꯒꯦ꯫ ꯑꯗꯨꯗꯁꯨ ꯅꯠꯇꯦ, ꯃꯁꯥꯁꯦ ꯋꯥꯏ ꯁꯪꯗ꯭ꯔꯕꯅꯤ꯫ ꯅꯪ ꯈꯪꯉꯤꯕ ꯅꯠꯇ꯭ꯔꯥ? ꯃꯁꯤꯗꯕꯨ ꯀꯣꯏꯄꯨ ꯄꯨꯕ ꯌꯥꯔꯤꯕ꯭ꯔꯣ?" "ꯏꯃꯥ, ꯀꯩꯅꯣ ꯏꯃꯥꯅ ꯍꯥꯏꯗꯨꯕꯣ?" "ꯍꯥꯏ, ꯅꯪ ꯆꯠꯇꯧꯗꯣ ꯇꯨꯃꯤꯟꯅ ꯆꯠꯂꯨꯀꯣ꯫" ꯑꯁꯤ ꯍꯥꯏꯔꯒ ꯂꯟꯊꯣꯏ ꯋꯥ ꯃꯈꯥ ꯇꯥꯕꯗꯤ ꯉꯝꯖꯗ ꯇꯨꯃꯤꯟꯅ ꯆꯠꯈꯤ꯫ ꯂꯥꯏꯖꯥꯁꯨ ꯅꯣꯛꯃꯤ ꯅꯣꯛꯃꯤ ꯇꯧꯗꯨꯅ ꯂꯩꯍꯧꯏ꯫ ꯔꯤꯇꯥꯁꯨ ꯃꯃꯧꯗ ꯑꯣꯟꯁꯤꯟꯗꯨꯅ ꯍꯥꯏꯔꯛꯏ, "ꯕꯦꯝꯃ, ꯂꯥꯛꯑꯣ, ꯏꯃꯥꯒꯤ ꯀꯥꯗ ꯂꯩꯔꯨꯁꯦ꯫" "ꯌꯥꯔꯅꯤ ꯏꯃꯥ, ꯑꯩ ꯀꯩꯁꯨꯝ ꯇꯧꯔꯣꯏꯌꯦ꯫" "ꯌꯥꯗꯦ, ꯌꯥꯗꯦ, ꯏꯃꯥꯒ ꯄꯨꯟꯅ ꯂꯩꯒꯗꯕꯅꯤ, ꯃꯇꯝ ꯐꯠꯇꯦ꯫" ꯑꯁꯨꯝꯅ ꯑꯅꯤꯗꯨ ꯉꯥꯏꯍꯥꯛꯇ ꯐꯥꯎꯕ ꯊꯥꯅꯖꯔꯝꯗꯦ꯫ ꯇꯨꯝꯕ ꯆꯥꯕ ꯆꯠꯄ ꯑꯗꯨꯃꯛ ꯆꯠꯂꯤ꯫ ꯑꯁꯨꯝꯅ ꯅꯨꯃꯤꯠ ꯈꯨꯗꯤꯡ ꯑꯗꯨꯝ ꯇꯧꯗꯨꯅ ꯂꯩꯕꯅ ꯃꯔꯝ ꯑꯣꯏꯔꯒ ꯃꯤꯔꯥꯒꯤ ꯄ꯭ꯂꯥꯟ ꯄꯨꯝꯕ ꯑꯁꯨꯝ ꯑꯁꯨꯝ ꯀꯥꯏꯔꯛꯂꯝꯃꯤ꯫ ꯑꯗꯨꯕꯨ ꯃꯤꯔꯥꯁꯨ ꯑꯔꯥꯏꯕ ꯅꯨꯄꯤꯗꯤ ꯅꯠꯇꯕꯅꯤꯅ ꯋꯥꯈꯜ ꯐꯖꯅ ꯈꯜꯂꯕ ꯇꯨꯡꯗ ꯋꯥꯈꯜ ꯑꯃ ꯂꯥꯛꯂꯗꯨꯅ ꯃꯇꯝ ꯀꯨꯏꯅ ꯅꯣꯛꯂꯨꯗ꯭ꯔꯕ ꯃꯤꯅꯣꯛ ꯑꯃ ꯅꯣꯛꯂꯛꯏ꯫ ꯁꯣꯝꯗꯁꯨ ꯊꯣꯏ ꯃꯥꯡꯒꯣꯟꯗ ꯐꯝꯗꯨꯅ ꯂꯩ꯫ ꯊꯣꯏꯍꯦꯟꯁꯨ ꯏꯃꯨꯡꯗꯒꯤ ꯊꯣꯛꯂꯛꯏ, ꯑꯗꯨꯒ ꯃꯅꯦꯗ ꯍꯥꯏꯔꯛꯏ, "ꯅꯦꯅꯦ, ꯑꯩ ꯁꯥꯟꯅꯔꯨꯒꯦ꯫" "ꯍꯣꯏ, ꯍꯣꯏ, ꯁꯥꯟꯅꯔꯨꯔꯣ꯫ ꯑꯗꯣ ꯌꯥꯝ ꯀꯨꯏꯅꯗꯤ ꯂꯩꯔꯛꯀꯅꯨꯀꯣ꯫" "ꯍꯣꯏ, ꯅꯦꯅꯦ꯫" ꯑꯁꯨꯝꯅ ꯊꯣꯏꯍꯦꯟꯁꯨ ꯍꯔꯥꯎ ꯍꯔꯥꯎ ꯆꯠꯈ꯭ꯔꯦ꯫ ꯂꯥꯏꯖ ꯆꯥꯛ ꯊꯣꯡꯗꯨꯅ ꯂꯩꯔꯝꯕꯅꯤ꯫ ꯑꯗꯨꯕꯨ ꯃꯥꯒꯤ ꯌꯦꯠ ꯊꯪꯕ ꯄꯥꯝꯕꯣꯝꯗꯨ ꯈꯪꯍꯧꯗ ꯆꯣꯡꯂꯛꯏ꯫ ꯃꯥꯁꯨ ꯀꯔꯤ ꯇꯧꯔꯕꯅꯣ ꯍꯥꯏꯅ ꯃꯊꯟꯇ ꯈꯟꯖꯩ꯫ "ꯀꯔꯤꯅꯣ ꯑꯩꯒꯤ ꯄꯥꯝꯕꯣꯝꯁꯤꯅ ꯑꯁꯨꯛ ꯀꯟꯅ ꯆꯣꯡꯉꯛꯏꯕ? ꯀꯔꯤꯕꯨ ꯊꯣꯛꯑꯒꯕ?" ꯑꯁꯨꯝꯅ ꯋꯥꯈꯜ ꯈꯟꯗꯨꯅ ꯂꯩꯔꯤꯉꯩꯗ ꯀꯣꯜ ꯑꯃ ꯂꯥꯛꯏ꯫ ꯀꯣꯜ ꯑꯗꯨ ꯁꯠ ꯄꯥꯏꯈꯠꯂꯤ꯫ ꯑꯗꯨꯕꯨ ꯈꯪꯍꯧꯗꯦ, ꯐꯣꯟ ꯑꯗꯨ ꯂꯩꯃꯥꯏꯗ ꯇꯥꯈꯤꯕ꯫ ꯂꯥꯏꯖꯁꯨ ꯌꯥꯝ ꯄꯥꯈꯠꯅ ꯄ꯭ꯔꯞ ꯄ꯭ꯔꯞ ꯂꯥꯛꯏ ꯃꯅꯦꯝꯒꯤ ꯀꯥꯗ꯫ ꯔꯤꯇꯥ ꯃꯃꯧꯅ ꯌꯥꯝ ꯄꯥꯈꯠꯅ ꯂꯥꯛꯄ ꯑꯗꯨ ꯎꯕꯗ ꯍꯥꯏꯔꯛꯏ, "ꯕꯦꯝꯃ, ꯀꯩꯗꯧꯔꯒꯦ ꯅꯪꯕꯣ? ꯁꯦ, ꯏꯃꯥꯗ ꯑꯃꯨꯛꯇ ꯍꯥꯏꯌꯣ꯫" ꯂꯥꯏꯖꯅ, "ꯏꯃꯥ, ꯃꯆꯥ ꯊꯣꯏꯍꯦꯟꯗꯣ꯫" "ꯍꯥ? ꯁꯅꯥ ꯀꯩꯗꯧꯔꯒꯦ? ꯁꯦ, ꯍꯥꯏꯌꯣꯕ꯫" "ꯃꯥꯗꯣ ꯊꯤꯕ ꯈꯪꯈꯤꯗ꯭ꯔꯦ ꯍꯥꯏꯌꯦ꯫" "ꯍꯥ? ꯏꯁꯨꯕꯣ?" ꯇꯟꯖꯥ ꯑꯗꯨꯗ ꯂꯟꯊꯣꯏꯁꯨ ꯂꯦꯞꯇꯨꯅ ꯂꯩꯔꯝꯃꯤ꯫ ꯃꯥꯁꯨ ꯉꯁꯥꯏ ꯂꯥꯏꯖꯅ ꯌꯥꯝ ꯄꯥꯈꯠꯅ ꯆꯠꯈꯤꯕꯗꯨ ꯀꯩꯗꯧꯔꯕꯅꯣ ꯍꯥꯏꯅ ꯏꯟꯅꯔꯛꯄꯅꯤ꯫ "ꯍꯥꯏ, ꯀꯔꯤꯅꯣ? ꯑꯗꯨꯗ ꯂꯦꯞꯇꯅ ꯂꯩꯕꯅ ꯀꯥꯟꯅꯔꯣꯏ꯫ ꯆꯠꯂꯣ, ꯏꯃꯧꯒ ꯅꯣꯏ ꯑꯅꯤ ꯌꯥꯝ ꯊꯨꯅ ꯆꯠꯂꯣ꯫ ꯏꯁꯨꯕꯨ ꯐꯪꯅꯕ ꯊꯤꯒꯗꯕꯅꯦ꯫ ꯏꯁꯨ ꯃꯥꯡꯕ ꯌꯥꯔꯣꯏꯅꯦ꯫ ꯏꯃꯥꯁꯨ ꯂꯥꯛꯅꯤꯡꯕꯅꯦ꯫ ꯃꯧ ꯑꯇꯣꯝꯕꯤꯁꯦ ꯆꯥꯎꯈ꯭ꯔꯕ ꯌꯨꯝ ꯑꯁꯤꯗ ꯃꯇꯣꯝꯇ ꯅꯨꯡꯉꯥꯏꯔꯔꯣꯏ꯫ ꯏꯃꯥ ꯂꯩꯍꯧꯔꯒꯦ꯫" "ꯍꯣꯏ, ꯏꯃꯥ꯫" ꯑꯁꯨꯝꯅ ꯂꯥꯏꯖ ꯑꯃꯗꯤ ꯂꯟꯊꯣꯏ ꯃꯆꯥꯒꯤ ꯈꯣꯡꯒꯨꯜ ꯂꯤꯕ ꯆꯠꯈ꯭ꯔꯦ꯫ ꯉꯥꯏꯍꯥꯛꯀꯤ ꯃꯇꯨꯡ ꯊꯣꯏꯒꯤ ꯃꯌꯨꯝ ꯌꯧꯔꯦ꯫ ꯊꯣꯏꯁꯤ ꯀꯅꯥꯁꯨ ꯅꯠꯇꯦ, ꯂꯥꯏꯖꯒꯤ ꯍꯦꯛ ꯄꯣꯛꯃꯤꯟꯅꯕ ꯂꯥꯏꯖꯒꯤ ꯃꯅꯥꯎꯅꯨꯄꯤꯅꯤ꯫ ꯑꯗꯨꯕꯨ ꯃꯌꯥꯝꯅꯗꯤ ꯃꯃꯥꯟꯅꯕꯤ ꯑꯣꯏꯅ ꯈꯟꯕꯅꯤ꯫ ꯇꯁꯦꯡꯕꯗꯤ ꯍꯦꯛ ꯄꯣꯛꯃꯤꯟꯅꯕ ꯃꯅꯥꯎꯄꯤꯅꯤ꯫ ꯊꯣꯏꯅ, "ꯆꯦ, ꯑꯩꯁꯨ ꯒ꯭ꯌꯥꯟ ꯇꯥꯍꯧꯗ꯭ꯔꯦ꯫ ꯏꯃꯥꯁꯨ ꯂꯩꯇꯦ, ꯕꯕꯥꯁꯨ ꯂꯩꯇꯦ꯫ ꯉꯁꯥꯏꯗꯣ ꯑꯩꯅ ꯃꯥꯡꯒꯣꯜꯗ ꯐꯝꯃꯒ ꯂꯩꯔꯤꯉꯩꯗ ꯅꯦꯅꯦ ꯁꯥꯟꯅꯔꯨꯒꯦ, ꯉꯥꯏꯍꯥꯛꯇꯪꯅꯦ ꯍꯥꯏꯔꯝꯃꯒ ꯆꯠꯈꯤꯕꯅꯦ꯫ ꯑꯗꯨꯗꯩ ꯍꯧꯖꯤꯛ ꯐꯥꯎ ꯍꯟꯖꯤꯜꯂꯛꯇ꯭ꯔꯤꯕꯁꯤꯅꯤ꯫ ꯊꯤꯕ ꯌꯥꯕꯁꯨ ꯊꯤꯔꯦ, ꯑꯗꯨꯕꯨ ꯐꯪꯕ ꯀꯧꯕꯗꯤ ꯂꯩꯇ꯭ꯔꯦ꯫" ꯂꯥꯏꯖ ꯊꯃꯣꯏ ꯁꯣꯛꯅ ꯇꯦꯡꯊꯥꯖꯔꯤ꯫ "ꯃꯆꯥꯊꯣꯏ, ꯃꯃꯥ ꯂꯥꯛꯑꯦ꯫ ꯅꯪ ꯃꯃꯥ ꯌꯥꯝꯅ ꯎꯅꯤꯡꯉꯦ ꯍꯥꯏꯔꯝꯗꯥꯏ꯫ ꯑꯗꯨꯒ ꯀꯩꯒꯤꯅꯣ ꯃꯃꯥ ꯂꯥꯛꯑꯒ ꯅꯪꯅ ꯂꯣꯜꯂꯤꯕ? ꯏꯆꯥꯅ ꯀꯦꯀꯨ ꯂꯣꯠꯄꯤ ꯁꯥꯟꯅꯕꯗ ꯏꯃꯥ ꯐꯣꯡꯕ ꯉꯝꯗ꯭ꯔꯦ꯫ ꯂꯥꯛꯑꯣ, ꯏꯃꯥꯒꯤ ꯃꯤꯠꯃꯥꯡꯁꯤꯗ ꯑꯃꯨꯛꯇꯗꯤ ꯂꯦꯞꯄꯛꯈꯨꯑꯣ꯫ ꯏꯆꯥꯒꯤ ꯅꯨꯡꯁꯤꯔꯤꯕ ꯆꯤꯝꯕꯥꯜ ꯑꯗꯨꯅ ꯏꯃꯥ ꯍꯥꯏꯅ ꯀꯧꯕꯗꯣ ꯇꯥꯔꯛꯇꯕ ꯀꯨꯏꯔꯦꯅꯦ꯫ ꯆꯦ, ꯁꯦꯕ, ꯀꯞꯀꯅꯨꯋꯣ꯫ ꯅꯁꯥꯗꯣ ꯌꯥꯔꯔꯣꯏ, ꯏꯆꯦ꯫ ꯃꯆꯥ, ꯁꯦ, ꯀꯞꯀꯅꯨ꯫ ꯑꯩ ꯂꯩꯁꯤꯗꯤ꯫ ꯑꯩꯅ ꯏꯆꯥꯕꯨ ꯐꯪꯅꯕ ꯊꯤꯒꯅꯤꯌꯦ꯫ ꯑꯁꯨꯝꯅ ꯂꯟꯊꯣꯏꯁꯨ ꯃꯆꯥꯒꯤ ꯈꯣꯡꯒꯨꯜ ꯂꯤꯕ ꯂꯦꯞꯇꯦ꯫ ꯑꯗꯨꯕꯨ ꯐꯪꯕ ꯀꯧꯕꯗꯤ ꯂꯩꯇ꯭ꯔꯦ꯫ ꯃꯇꯝ ꯃꯥꯗꯤ ꯑꯗꯨꯃꯛ ꯆꯠꯈꯤ, ꯂꯦꯞꯄ ꯂꯩꯇ꯫ ꯉꯁꯤ ꯃꯉꯥꯅꯤꯃꯨꯛꯇꯤ ꯁꯨꯖꯤꯜꯂꯛꯑꯦ ꯊꯣꯌꯦꯟꯕꯨ ꯃꯐꯝ ꯈꯪꯅ ꯃꯥꯡꯈꯤꯕ꯫ ꯊꯤꯔꯕꯁꯨ ꯃꯥ ꯂꯩ ꯍꯥꯏꯕꯒꯤ ꯃꯃꯤ ꯑꯃꯠꯇ ꯎꯕ ꯐꯪꯗ꯭ꯔꯦ꯫ ꯃꯆꯥ ꯀꯥꯏꯅꯕꯒꯤ ꯃꯩꯆꯥꯛꯅ ꯆꯥꯛꯂꯕꯤ ꯃꯃꯥ ꯑꯣꯏꯕꯤꯁꯤꯡꯒꯤ ꯃꯐꯝꯗꯗꯤ ꯅꯣꯡꯃ ꯅꯣꯡꯃꯒꯤ ꯍꯦꯟꯅ ꯇꯛꯁꯤ ꯁꯣꯟꯖꯔꯤ꯫ ꯆꯥꯒꯅꯤ ꯊꯛꯀꯅꯤ ꯍꯥꯏꯕ ꯐꯥꯎꯕ ꯈꯪꯈꯤꯗ꯭ꯔꯦ ꯂꯥꯏꯖꯥ꯫ ꯃꯆꯥꯒꯤ ꯐꯣꯇꯣ ꯑꯗꯨꯗ ꯀꯣꯟꯗꯨꯅ ꯃꯃꯤꯠꯇꯒꯤ ꯃꯄꯤ ꯁꯤꯟꯊꯅ ꯑꯗꯨꯃꯛ ꯃꯤꯃꯥꯟꯅꯗ꯭ꯔꯕꯤ ꯑꯃꯒꯨꯝ ꯂꯩꯔꯤ ꯉꯁꯤꯁꯨ꯫ ꯏꯁꯣꯔ, ꯅꯪꯁꯨ ꯌꯥꯝꯅ ꯐꯃꯟꯗꯦ꯫ ꯀꯔꯤꯒꯤꯅꯣ ꯑꯩꯕꯨ ꯑꯁꯨꯛ ꯑꯣꯠꯄꯤꯔꯤꯕ? ꯑꯋꯥꯕꯒꯤ ꯃꯊꯛꯇ ꯑꯋꯥꯕ ꯍꯦꯟꯅ ꯍꯦꯟꯅ ꯍꯥꯞꯄꯤꯔꯤꯕ? ꯅꯧꯖꯔꯤꯕ ꯏꯆꯥ ꯑꯗꯨꯕꯨ ꯀꯔꯤꯒꯤꯅꯣ ꯃꯃꯥ ꯑꯩꯒꯤ ꯏꯊꯥꯅꯨꯡꯗꯒꯤ ꯁꯦꯠꯇꯨꯅ ꯄꯨꯕꯤꯔꯤꯕ? ꯅꯨꯡꯁꯤꯔꯕ ꯏꯆꯥꯒꯤ ꯃꯥꯏꯊꯣꯡꯗꯣ ꯎꯔꯛꯇꯕ ꯀꯨꯏꯔꯦ꯫ ꯏꯆꯥꯒꯤ ꯀꯥꯏꯅ ꯃꯩꯆꯥꯛꯅ ꯆꯥꯛꯂꯤꯕꯤ ꯑꯩꯅ ꯀꯅꯥꯗꯅꯣ ꯋꯥꯀꯠꯆꯒꯗꯕ? ꯀꯅꯥꯅꯅꯣ ꯑꯩꯒꯤ ꯑꯋꯥꯕ ꯈꯪꯕꯤꯒꯗꯕ? ꯑꯩ ꯋꯥꯔꯦ, ꯑꯩ ꯌꯥꯝ ꯋꯥꯔꯦ꯫ ꯏꯆꯥꯒꯤ ꯃꯍꯨꯠ ꯁꯤꯟꯗꯨꯅ ꯑꯩꯒꯤ ꯊꯋꯥꯏꯁꯦ ꯑꯩꯒꯤ ꯊꯋꯥꯏ ꯑꯣꯏꯅ ꯂꯧꯁꯤꯟꯕꯤꯌꯣ꯫ ꯑꯁꯨꯝꯅ ꯅꯨꯃꯤꯠ ꯈꯔꯅꯤꯗꯤ ꯍꯧꯖꯤꯟꯈ꯭ꯔꯦ꯫ ꯑꯗꯨꯕꯨ ꯁꯤꯈ꯭ꯔꯦ ꯅꯠꯇ꯭ꯔꯒ ꯍꯤꯡꯉꯤ ꯍꯥꯏꯕ ꯀꯅꯥꯅꯁꯨ ꯈꯪꯕ ꯉꯝꯗ꯭ꯔꯦ꯫ ꯂꯟꯊꯣꯏꯁꯨ ꯎꯄꯥꯏ ꯂꯩꯇ꯭ꯔꯗꯨꯅ ꯀꯞꯆꯔꯤ꯫ ꯕꯕꯥꯒꯤ ꯃꯆꯥ ꯊꯣꯏ, ꯏꯆꯥꯕꯨ ꯀꯥꯏꯗ ꯂꯩꯒꯦ? ꯕꯕꯥ, ꯏꯆꯥꯒꯤ ꯈꯣꯡꯒꯨꯜ ꯂꯤꯕ ꯉꯝꯗ꯭ꯔꯦ꯫ ꯕꯕꯥꯒꯤ ꯄꯥꯡꯒꯜ ꯂꯧꯁꯤꯡ ꯄꯨꯝꯕ ꯃꯥꯡꯈꯤꯕꯒꯨꯝꯅ ꯇꯧꯔꯛꯑꯦ꯫ ꯉꯁꯤꯗꯤ ꯏꯆꯥꯕꯨ ꯑꯃꯨꯛꯇꯗꯤ ꯂꯥꯛꯈꯣꯕ ꯏꯄꯥꯒꯤ ꯅꯥꯛꯇ꯫" ꯊꯣꯏꯅ, "ꯏꯇꯩ, ꯌꯥꯝ ꯍꯦꯟꯖꯤꯟꯅꯁꯨ ꯈꯜꯂꯨꯅꯨꯗ꯫ ꯍꯣꯠꯅꯕꯕꯨ ꯂꯦꯞꯇ꯭ꯔꯗꯤ ꯐꯪꯗꯅꯤꯡꯉꯥꯏ ꯂꯩꯇ꯭ꯔꯦ꯫ ꯑꯩꯈꯣꯏ ꯄꯨꯟꯅ ꯊꯋꯥꯏ ꯌꯥꯎꯅ ꯊꯤꯁꯦ꯫" "ꯑꯩꯒꯤ ꯏꯆꯥꯗꯣ ꯍꯤꯡꯉꯝꯈꯤꯒꯗ꯭ꯔꯥ? ꯅꯠꯇ꯭ꯔꯒ ꯁꯤꯈ꯭ꯔꯕꯔꯥ? ꯑꯩ ꯋꯥꯔꯦ꯫ ꯃꯥꯕꯨ ꯆꯥꯛꯀ ꯄꯤꯖꯔꯝꯒꯗ꯭ꯔꯥ? ꯅꯨꯡꯉꯥꯏꯅ ꯂꯩꯔꯝꯒꯗ꯭ꯔꯥ? ꯅꯠꯇ꯭ꯔꯒ ꯃꯣꯏꯅ ꯐꯨꯕꯤꯔꯝꯒꯗ꯭ꯔꯥ? ꯇꯊꯤ ꯇꯑꯣꯏꯅꯒ ꯇꯧꯕꯤꯔꯝꯒꯗ꯭ꯔꯥ? ꯍꯥꯏꯌꯣ ꯁꯦ, ꯗꯗꯥ, ꯍꯥꯏꯌꯣꯕ, ꯑꯩꯒꯤ ꯏꯆꯥꯗꯣ ꯃꯣꯏꯅ ꯐꯨꯕꯤꯔꯝꯒꯗ꯭ꯔꯥ?" "ꯃꯆꯥ, ꯁꯦ, ꯆꯥꯛꯁꯦ ꯈꯤꯇꯪ ꯆꯥꯁꯦ꯫" "ꯑꯩ ꯆꯥꯛ ꯆꯥꯅꯤꯡꯗꯤꯌꯦ꯫ ꯃꯆꯥꯊꯣꯏ ꯂꯥꯛꯄ ꯉꯥꯏꯈꯤꯒꯦ꯫ ꯑꯩ ꯏꯆꯥ ꯌꯥꯎꯗꯅ ꯆꯥꯛ ꯆꯥꯔꯣꯏ꯫" "ꯁꯦ, ꯅꯁꯥꯗꯣ ꯌꯥꯔꯔꯣꯏꯕ꯫ ꯆꯥꯛꯁꯦ ꯈꯔ ꯆꯥꯁꯦ꯫ ꯀꯩꯗꯧꯔꯒꯦ ꯅꯪꯕꯣ?" ꯂꯥꯏꯖ ꯑꯉꯥꯎꯕꯤ ꯑꯃꯒꯨꯝ ꯀꯔꯤꯁꯨ ꯆꯥꯎ ꯊꯛꯎ ꯍꯥꯏꯕ ꯌꯥꯗ꯭ꯔꯦ꯫ ꯃꯁꯝ ꯃꯅꯥ ꯐꯥꯎꯕ ꯍꯥꯠꯀꯅꯤ ꯀꯥꯎꯈ꯭ꯔꯦ꯫ "ꯆꯦ, ꯆꯥꯛ ꯆꯥꯗ꯭ꯔꯕꯗꯤ ꯅꯁꯥꯗꯣ ꯌꯥꯔꯔꯣꯏꯌꯦ꯫ ꯈꯔ ꯆꯥꯅꯕ ꯇꯧꯁꯦ꯫" "ꯊꯣꯏ, ꯅꯪꯉꯣꯟꯗ ꯅꯠꯇ꯭ꯔꯥ ꯑꯩꯅ ꯏꯆꯥ ꯁꯤꯟꯅꯈꯤꯕꯗꯣ? ꯁꯦ, ꯑꯩꯒꯤ ꯏꯆꯥꯗꯣ ꯀꯥꯏꯗ ꯂꯩꯒꯦ ꯍꯥꯏꯌꯨ? ꯀꯥꯏꯗ ꯂꯩꯒꯦ ꯑꯩꯒꯤ ꯏꯆꯥꯗꯣ?" ꯏꯕꯣꯍꯜꯅ, "ꯏꯄꯥꯒꯤ ꯏꯕꯦꯝꯃ, ꯅꯪꯕꯨ ꯑꯃꯨꯛꯇꯪꯗꯤ ꯋꯥꯈꯜ ꯇꯥꯔꯣ ꯀꯩꯗꯧꯕꯒꯦ? ꯏꯄꯥ ꯌꯦꯡꯕ ꯉꯝꯗ꯭ꯔꯦꯅꯦ ꯏꯆꯥꯒꯤ ꯃꯇꯧꯁꯦ꯫ ꯏꯁꯨꯗꯣ ꯑꯩꯈꯣꯏꯁꯨ ꯐꯪꯅꯕ ꯊꯤꯔꯤꯗꯅ꯫" ꯀꯅꯥꯅꯕꯨ ꯅꯨꯡꯉꯥꯏꯒꯅꯤ? ꯅꯨꯡꯁꯤꯔꯕ ꯃꯆꯥ ꯑꯗꯨꯅ ꯃꯐꯝ ꯈꯪꯗꯅ ꯊꯤꯕ ꯐꯪꯗ꯭ꯔꯕꯗ ꯃꯃꯥ ꯑꯣꯏꯕꯤ ꯀꯅꯥꯅ ꯀꯔꯝꯅ ꯍꯔꯥꯎ ꯃꯤꯅꯣꯛ ꯇꯝꯒꯅꯤ? ꯆꯥꯅꯤꯡꯕ ꯐꯥꯎꯒꯅꯤ꯫ ꯃꯔꯝ ꯑꯁꯤꯅꯅꯤ ꯂꯥꯏꯖꯅ ꯑꯉꯥꯎꯕꯤ ꯑꯃꯒ ꯄꯥꯡꯈꯛ ꯑꯣꯏꯔꯤꯕ꯫ ꯑꯁꯨꯝꯅ ꯊꯋꯥꯏ ꯋꯥꯅꯔꯤꯉꯩꯗ ꯀꯣꯜ ꯑꯃ ꯂꯥꯛꯏ꯫ ꯂꯟꯊꯣꯏꯁꯨ ꯀꯣꯜ ꯑꯗꯨ ꯄꯥꯏꯈꯠꯂꯤ꯫ "ꯍꯜꯂꯣ꯫ ꯍꯥ, ꯏꯆꯥꯕꯣ? ꯌꯥꯝ ꯅꯨꯡꯉꯥꯏꯖꯔꯦ꯫ ꯑꯩ ꯍꯧꯖꯤꯛꯃꯛ ꯂꯥꯛꯆꯒꯦ꯫ ꯐꯅꯤ, ꯊꯝꯖꯔꯒꯦ꯫" ꯂꯥꯏꯖ ꯄꯥꯈꯠꯅ, "ꯗꯥ, ꯀꯅꯥꯅꯣ? ꯀꯩ ꯍꯥꯏꯔꯛꯏꯅꯣ? ꯁꯦꯕ, ꯍꯥꯏꯔꯛꯑꯣꯁꯦ꯫" "ꯃꯆꯥꯊꯣꯏꯗꯣ ꯂꯩꯔꯤ ꯉꯥꯔꯤꯌꯥꯟ ꯆꯤꯡꯗ꯫ ꯁꯛꯈꯪꯗꯕꯁꯤꯡꯒꯤ ꯃꯈꯨꯠꯇꯒꯤ ꯑꯩꯅ ꯅꯍꯥꯟ ꯊꯥꯈꯤꯕ ꯄꯨꯂꯤꯁꯁꯤꯡꯗꯨꯅ ꯃꯈꯣꯏ ꯑꯃ ꯐꯥꯎꯕ ꯅꯥꯟꯊꯣꯛꯍꯟꯗꯅ ꯐꯥꯔꯤ꯫" ꯏꯕꯣꯍꯜꯅ, "ꯏꯕꯨꯡꯉꯣ, ꯑꯗꯨꯗꯤ ꯍꯧꯖꯤꯛꯃꯛ ꯆꯠꯅꯕ ꯇꯧꯁꯤ꯫" ꯑꯁꯨꯝꯅ ꯃꯈꯣꯏ ꯄꯨꯟꯅ ꯉꯥꯔꯤꯌꯥꯟ ꯆꯤꯡ ꯇꯝꯅ ꯂꯥꯛꯏ꯫ ꯆꯤꯡꯈꯣꯡ ꯌꯧꯕꯒ ꯂꯥꯏꯖ ꯃꯆꯥꯕꯨ ꯀꯧꯗꯨꯅ ꯆꯠꯀꯦ ꯇꯧꯏ꯫ ꯊꯣꯏꯅ, "ꯆꯦ, ꯉꯥꯏꯈꯣ, ꯁꯤꯗ ꯁꯨꯝ ꯂꯩꯁꯦ꯫" ꯑꯁꯨꯝꯅ ꯉꯥꯏꯍꯥꯛ ꯂꯩꯔꯕ ꯃꯇꯨꯡ ꯄꯨꯂꯤꯁꯁꯤꯡ ꯑꯗꯨꯒ ꯊꯣꯏꯍꯦꯟꯒ ꯅꯨꯄꯥꯁꯤꯡ ꯑꯗꯨꯒ ꯄꯨꯟꯅ ꯊꯣꯛꯂꯛꯏ꯫ ꯂꯥꯏꯖ ꯃꯆꯥꯕꯨ ꯎꯕꯗ, "ꯃꯆꯥꯊꯣꯏ!" ꯊꯣꯏꯍꯦꯟꯁꯨ ꯃꯃꯥꯕꯨ ꯎꯕꯗ, "ꯃꯃꯥ!" ꯑꯁꯤ ꯍꯥꯏꯔꯒ ꯃꯃꯥꯕꯨ ꯀꯣꯜꯂꯤ꯫ "ꯃꯆꯥꯊꯣꯏ, ꯏꯆꯥꯕꯨ ꯃꯣꯏꯅ ꯐꯨꯕꯤꯕ꯭ꯔꯥ?" "ꯐꯨꯗꯤꯌꯦ꯫ ꯑꯗꯣ ꯑꯩ ꯆꯥꯛ ꯁꯨꯡꯆꯥ ꯆꯥꯗꯦ꯫ ꯅꯦꯅꯦ ꯃꯤꯔꯥꯅꯒ ꯍꯥꯏꯕ, ꯃꯊꯛꯇ ꯀꯥꯔꯣ ꯍꯥꯏꯕ꯫ ꯑꯗꯨ ꯀꯩ ꯍꯥꯏꯅꯣ? ꯃꯃꯥ, ꯅꯦꯅꯦ ꯃꯤꯔꯥꯁꯦ ꯃꯕꯨꯛ ꯌꯥꯝ ꯐꯠꯇꯦ꯫" ꯂꯟꯊꯣꯏꯁꯨ ꯃꯆꯥꯒꯤ ꯋꯥꯍꯩ ꯑꯗꯨ ꯇꯥꯕꯗ ꯅꯨꯄꯥꯁꯤꯡ ꯑꯗꯨꯗ ꯍꯪꯉꯤ꯫ ꯋꯥꯔꯤ ꯄꯨꯝꯕ ꯈꯪꯉꯦ ꯍꯧꯖꯤꯛꯇꯤ꯫ ꯑꯁꯨꯛ ꯀꯨꯏꯕꯁꯤ ꯅꯣꯡꯃꯇ ꯈꯜꯂꯨꯗꯕꯅꯤ꯫ ꯑꯗꯨꯕꯨ ꯂꯟꯊꯣꯏ ꯑꯁꯥꯎꯕꯅ ꯃꯩ ꯍꯧꯔꯦ꯫ ꯃꯁꯥ ꯑꯗꯨ ꯑꯗꯥꯏꯗ ꯂꯩꯔꯝꯕ ꯄꯨꯂꯤꯁꯁꯤꯡ ꯑꯗꯨꯗ ꯅꯨꯄꯥꯁꯤꯡꯗꯨ ꯊꯥꯗꯣꯛꯄꯤꯈ꯭ꯔꯣ ꯍꯥꯏꯈ꯭ꯔꯦ꯫ ꯂꯥꯏꯖ ꯑꯃꯗꯤ ꯂꯟꯊꯣꯏ ꯃꯆꯥꯒ ꯃꯈꯣꯏ ꯑꯍꯨꯝ ꯄꯨꯟꯅ ꯃꯌꯨꯝ ꯇꯝꯅ ꯂꯥꯛꯏ꯫ ꯃꯤꯔꯥ ꯌꯥꯝ ꯍꯔꯥꯎꯅ ꯅꯣꯛꯐꯦꯠ ꯅꯣꯛꯐꯦꯠ ꯇꯧꯔꯒ ꯂꯩꯔꯝꯃꯤ꯫ ꯔꯤꯇꯥꯕꯨꯁꯨ ꯃꯈꯨꯠ ꯃꯈꯣꯡ ꯄꯨꯟꯁꯤꯟꯗꯨꯅ ꯃꯤꯔꯥꯒꯤ ꯃꯈꯣꯡ ꯃꯌꯥꯗ ꯇꯥꯗꯨꯅ ꯂꯩ꯫ ꯑꯗꯨꯒ ꯃꯤꯔꯥꯅ ꯈꯥꯡꯅ ꯈꯥꯡꯅ ꯅꯣꯛꯇꯨꯅ ꯂꯩ꯫ ꯂꯟꯊꯣꯏ ꯌꯥꯝ ꯁꯥꯎꯅ ꯂꯥꯎꯔꯛꯏ, "ꯃꯤꯔꯥ!